ꯑꯁꯨꯝꯅ ꯁꯅꯥꯇꯝꯐꯥꯅ ꯀꯠꯂꯤꯕ ꯃꯈꯩ ꯄꯦꯟꯕ ꯅꯥꯏꯗꯅ ꯃꯥꯏ ꯀꯀꯥ ꯊꯣꯏꯕꯒꯤ ꯁ꯭ꯔꯥꯗ ꯀꯔꯃ ꯂꯣꯏꯁꯤꯟꯈ꯭ꯔꯦ꯫ ꯄꯨꯝꯅꯃꯛꯀꯤ ꯊꯃꯣꯏꯗ ꯊꯣꯏꯕ ꯀꯅꯥꯅ ꯍꯥꯠꯄꯅꯣ ꯍꯥꯏꯅ ꯍꯪꯕ ꯋꯥꯍꯪ ꯑꯁꯤꯒꯤ ꯄꯥꯎꯈꯨꯝꯗꯤ ꯇꯥꯏꯕꯪ ꯖꯤꯕ ꯄꯥꯟꯕꯒꯤ ꯃꯅꯨꯡꯗ ꯀꯅꯥꯅ ꯈꯪꯏ? ꯁꯨꯔꯖꯀꯥꯟꯇꯅ ꯈꯪꯏ꯫ ꯃꯍꯥꯛ ꯋꯥ ꯉꯥꯡꯗ꯭ꯔꯕꯁꯨ ꯁꯅꯥꯒꯤ ꯃꯇꯧ ꯎꯔꯒ ꯊꯃꯣꯏ ꯃꯩꯔꯤ ꯊꯣꯛꯅ ꯆꯥꯛꯂꯦ꯫ ꯁꯅꯥꯅ ꯃꯥꯕꯨ ꯀꯧꯈꯤ ꯉꯥꯡꯈꯤꯗ꯭ꯔꯦ꯫ ꯀꯔꯤꯒꯨꯝꯕ ꯃꯤꯆꯥꯟꯅꯗꯨꯅ ꯊꯦꯡꯅꯔꯕꯁꯨ ꯍꯦꯛꯇ ꯂꯩꯊꯣꯛꯈꯤ꯫ ꯀꯥꯟꯇꯅꯁꯨ ꯃꯉꯣꯟꯗ ꯋꯥ ꯊꯣꯏꯅ ꯉꯥꯡꯗꯦ, ꯃꯔꯝꯗꯤ ꯇꯟꯖꯥ ꯃꯦꯟꯖꯥ ꯑꯃ ꯆꯥꯐꯥꯠꯇꯦ ꯈꯟꯕꯒꯤꯅꯤ꯫ ꯀꯔꯃꯒꯤ ꯊꯧꯔꯝꯗꯤ ꯃꯥꯅ ꯑꯌꯥꯟꯕ ꯁꯤꯟꯕ ꯂꯥꯡꯕꯅꯤ, ꯑꯗꯨꯕꯨ ꯃꯉꯣꯟꯗ ꯁꯅꯥꯅ ꯑꯃꯨꯛꯐꯥꯎ ꯀꯧꯈꯤꯗ꯭ꯔꯦ꯫ ꯑꯗꯨꯕꯨ ꯃꯣꯙꯨꯗꯤ ꯊꯣꯏꯕ ꯂꯩꯇ꯭ꯔꯦ ꯄꯥꯎ ꯍꯦꯛ ꯇꯥꯕꯗꯒꯤ ꯁꯅꯥꯇꯝꯐꯥꯒꯤ ꯃꯅꯥꯛꯇ ꯂꯩꯈꯤꯕꯗꯒꯤ ꯌꯨꯝꯗ ꯍꯜꯂꯛꯇ꯭ꯔꯦ꯫ ꯊꯥ ꯑꯃꯃꯨꯛ ꯐꯥꯖꯤꯜꯂꯛꯄꯗꯒꯤ ꯁꯨꯔꯖꯃꯅꯤꯅ ꯐꯣꯟꯗ ꯀꯧꯔꯛꯏ꯫ ꯃꯣꯙꯨꯅ, "ꯍꯦꯜꯂꯣ, ꯈꯨꯔꯥꯏꯕꯨꯡꯉꯣ, ꯀꯩ ꯇꯥꯛꯄꯤꯒꯗꯕ? ꯀꯩ ꯂꯩꯔꯒꯦ?" ꯁꯨꯔꯖꯃꯅꯤꯅ, "ꯍꯩ ꯃꯣꯙꯨ, ꯌꯨꯝꯁꯤ ꯀꯥꯎꯔꯕ꯭ꯔꯥ ꯅꯪ? ꯁꯣꯝꯗ ꯍꯣꯔꯤꯕ ꯊꯕꯛ ꯃꯌꯥꯝꯁꯤ ꯀꯥꯎꯔꯕ꯭ꯔꯣ ꯅꯪꯕꯣ? ꯅꯪ ꯑꯁꯨꯛ ꯌꯥꯝ ꯚꯥꯞ ꯇꯥꯗ꯭ꯔꯤꯕꯁꯤ ꯀꯔꯤꯒꯤꯅꯣ?" ꯃꯣꯙꯨꯅ, "ꯈꯨꯔꯥꯏꯕꯨꯡꯉꯣ, ꯑꯩ ꯚꯥꯞ ꯌꯥꯝ ꯇꯥꯖꯔꯤ꯫ ꯚꯥꯞ ꯇꯥꯕꯁꯤꯅꯅꯤ ꯑꯩꯅ ꯏꯕꯦꯝꯃ ꯁꯅꯥꯕꯨ ꯁꯦꯟꯅꯖꯔꯤꯕꯁꯦ ꯀꯔꯤꯅꯣꯅꯦ?" ꯁꯨꯔꯖꯃꯅꯤꯅ, "ꯍꯩ, ꯅꯪ ꯃꯤꯒꯤ ꯃꯌꯨꯝꯗꯨꯗ ꯀꯌꯥꯝ ꯀꯨꯏꯅ ꯂꯩꯈꯤꯗꯣꯔꯤ? ꯑꯣꯏꯕ ꯌꯥꯗꯣꯔꯤꯕ꯭ꯔꯣ? ꯈꯔ ꯇꯧꯔꯕꯗꯤ ꯌꯨꯝꯗ ꯀꯣꯛ ꯂꯥꯛꯑꯣ ꯍꯥꯏꯕꯅꯤꯅꯦ ꯑꯩꯅ ꯍꯥꯏꯕꯗꯤ꯫" ꯃꯣꯙꯨꯅ, "ꯈꯨꯔꯥꯏꯕꯨꯡꯉꯣ, ꯅꯆꯥ ꯅꯥꯈꯩ ꯑꯃ ꯈꯪꯗ꯭ꯔꯤ ꯃꯈꯩ ꯂꯥꯛꯆꯈꯤꯔꯣꯏ꯫" ꯁꯨꯔꯖꯃꯅꯤꯅ, "ꯀꯔꯤꯅꯣ ꯅꯥꯈꯩ ꯈꯪꯕ ꯍꯥꯏꯗꯤ?" ꯃꯣꯙꯨꯅ, "ꯍꯣ, ꯅꯥꯈꯩ ꯈꯪꯕ ꯍꯥꯏꯗꯤ ꯅꯨꯄꯤ ꯃꯆꯥꯁꯤꯒꯤ ꯅꯥꯈꯩꯅꯤ ꯑꯩꯅ ꯍꯥꯏꯖꯔꯤꯕꯁꯤ꯫" ꯁꯨꯔꯖꯃꯅꯤꯅ, "ꯍꯥꯏ ꯃꯣꯙꯨ, ꯋꯥꯊꯤ ꯋꯥꯔꯦꯝ ꯇꯧꯅꯨ꯫ ꯅꯈꯣꯡ ꯊꯨꯗ꯭ꯔꯦꯛꯇ꯭ꯔꯤꯉꯩꯗ ꯌꯨꯝꯗ ꯂꯥꯛꯎ ꯅꯪ꯫ ꯁꯣꯝꯗ ꯅꯣꯏ ꯕꯕꯥ ꯔꯥꯖꯦꯟꯒꯤ ꯚꯣꯠꯀꯤ ꯊꯕꯛ ꯆꯤꯡꯈꯠꯂꯛꯂꯤꯕꯁꯤ ꯅꯪ ꯈꯪꯗ꯭ꯔꯥ? ꯑꯗꯨꯒ ꯂꯨꯍꯣꯡ ꯈꯣꯡꯗꯣꯡꯕꯒꯤ ꯋꯥꯐꯝꯁꯨ ꯅꯪ ꯈꯪꯂꯤꯕ ꯅꯠꯇ꯭ꯔꯣ?" ꯉꯁꯥꯏꯈꯩ ꯑꯇꯩ ꯍꯥꯏꯔꯤꯉꯩꯗ ꯈꯔ ꯐꯔꯝꯃꯤ꯫ ꯔꯥꯖꯦꯟꯒꯤ ꯚꯣꯠꯀ ꯁꯨꯔꯖꯀꯥꯟꯇꯒꯤ ꯂꯨꯍꯣꯡꯕꯒ ꯄꯜꯂꯛꯄꯗ ꯃꯣꯙꯨ ꯇꯤꯡ ꯁꯣꯛꯈ꯭ꯔꯦ꯫ ꯃꯗꯨ ꯃꯥꯒꯤ ꯊꯋꯥꯏ ꯆꯥꯛꯄꯤꯅꯤ꯫ ꯃꯥꯒꯤ ꯑꯔꯣꯏꯕꯤ ꯅꯨꯡꯁꯤꯠꯇꯨ ꯍꯧꯔꯛꯏ꯫ "ꯀꯩꯅꯣ ꯈꯨꯔꯥꯏ ꯏꯕꯨꯡꯉꯣ, ꯃꯣꯏ ꯚꯣꯠ ꯂꯦꯞꯄꯒ ꯑꯩꯈꯣꯏ ꯀꯩꯗꯧꯁꯤꯒꯦ? ꯂꯨꯍꯣꯡꯕꯗꯨ ꯕꯣꯔ ꯃꯁꯥꯅ ꯌꯥꯗꯅ ꯆꯔꯨ ꯏꯀꯨꯅ ꯕꯣꯔ ꯁꯥꯔꯒ ꯕꯥꯃꯣꯟꯅ ꯒꯧꯔꯆꯟꯗ꯭ꯔ ꯊꯥꯡꯕ ꯑꯗꯨꯃꯥꯏꯅ ꯊꯥꯡꯕꯤꯒꯦ ꯍꯥꯏꯔꯤꯕ꯭ꯔꯣ?" ꯁꯨꯔꯖꯃꯅꯤꯅ, "ꯍꯩ ꯃꯣꯙꯨ, ꯅꯪ ꯉꯥꯡꯂꯤꯗꯨ ꯀꯔꯤꯅꯣ? ꯅꯪꯒꯤꯗꯨ ꯑꯩꯕꯨ ꯎꯁꯤꯠꯇ꯭ꯔꯤꯕ꯭ꯔꯣ?" ꯃꯣꯙꯨꯅ, "ꯎꯁꯤꯠꯇꯕꯩ ꯋꯥ ꯅꯠꯇꯦꯅꯦ ꯈꯨꯔꯥꯏ ꯏꯕꯨꯡꯉꯣ꯫ ꯃꯤ ꯅꯥꯎꯔꯤꯌꯥ ꯀꯦꯟꯗ꯭ꯔꯗ ꯔꯥꯖꯦꯟꯅ ꯚꯣꯠ ꯂꯦꯞꯄꯒ ꯃꯥꯅ ꯂꯦꯞꯄ ꯚꯣꯠꯇꯨꯕꯨ ꯀꯦꯟꯗ꯭ꯔꯗꯨꯒꯤ ꯃꯤꯗꯤ ꯂꯥꯏꯔꯗꯅ ꯌꯦꯟꯅꯥꯎ ꯍꯨꯏꯅꯥꯎ ꯎꯇꯤꯅꯥꯎ ꯑꯃꯐꯥꯎ ꯈꯪꯅꯗꯕ ꯑꯩꯅ ꯄꯥꯠꯀꯤ ꯆꯔꯥꯡꯗꯧꯅ ꯀꯣꯏꯄꯥꯏ ꯄꯥꯏꯔꯁꯨ ꯍꯥꯏꯔꯤꯕ꯭ꯔꯣ? ꯅꯠꯇ꯭ꯔꯒꯅ ꯅꯤꯁꯥꯋꯥꯂꯥꯁꯤꯡꯅ ꯚꯣꯠꯀꯤ ꯅꯃꯥꯗ ꯅꯤꯁꯥ ꯁꯦꯜ ꯐꯪꯅꯕ ꯍꯨꯏꯕꯤ ꯆꯥꯛꯌꯥꯝ ꯄꯣꯛꯄꯤꯅ ꯍꯌꯤꯡ ꯆꯪꯕ ꯈꯪꯗꯕ ꯃꯈꯩ ꯈꯥꯏꯔꯧ ꯂꯥꯏꯔꯧ ꯀꯣꯏꯆꯠ ꯆꯠꯄꯗꯧꯅ ꯏꯟꯅꯕꯗꯣ ꯑꯗꯨꯃꯥꯏꯅ ꯏꯟꯅꯔꯨꯆꯣ ꯍꯥꯏꯔꯤꯔꯣ? ꯂꯨꯍꯣꯡꯕ ꯂꯨꯍꯣꯡꯕꯅ ꯕ꯭ꯔꯥꯍꯃꯟꯅ ꯃꯟꯇ꯭ꯔ ꯊꯤꯕꯗꯧꯅ ꯊꯤꯕꯤꯔꯤꯕꯗꯨꯕꯨ ꯀꯝꯗꯧꯕꯤꯗꯣꯔꯤꯒꯦ ꯍꯥꯏꯕꯅꯤꯗ?" ꯁꯨꯔꯖꯃꯅꯤꯅ, "ꯀꯩꯅꯣꯅꯦꯍꯦ, ꯅꯪꯅ ꯑꯩꯉꯣꯟꯗ ꯑꯩꯒꯤ ꯏꯆꯥ ꯂꯨꯍꯣꯡꯕꯕꯨ ꯃꯟꯇ꯭ꯔ ꯊꯤꯕ ꯀꯥꯏꯅ ꯍꯥꯏꯔꯤꯗꯨꯕꯣ? ꯅꯪ ꯃꯤ ꯌꯥꯝ ꯎꯁꯤꯠꯇ꯭ꯔꯦꯅꯦ ꯃꯣꯙꯣ꯫" ꯃꯣꯙꯣꯅ, "ꯎꯁꯤꯠꯇꯕꯩ ꯋꯥ ꯅꯠꯆꯗꯦ꯫ ꯂꯨꯍꯣꯡꯕ ꯍꯥꯏꯕꯁꯤꯕꯨ ꯐꯥꯒꯤ ꯆꯥꯛꯊꯣꯡꯕꯤ ꯁꯥꯟꯅꯕꯒꯨꯝ ꯁꯥꯟꯅꯕ ꯌꯥꯕ꯭ꯔꯣ? ꯍꯌꯦꯡ ꯃꯥꯟꯗꯞ ꯃꯌꯥꯏꯗꯨꯗ ꯄꯨꯔꯣꯍꯤꯠꯅ ꯅꯪꯒꯤ ꯊꯋꯥꯏꯒ ꯑꯩꯒꯤ ꯊꯋꯥꯏꯒ, ꯅꯪꯒꯤ ꯍꯛꯆꯥꯡꯒ ꯑꯩꯒꯤ ꯍꯛꯆꯥꯡꯒ ꯉꯁꯤꯗꯒꯤ ꯑꯃꯠꯇ ꯑꯣꯏꯔꯕꯅꯤꯅ ꯃꯟꯇ꯭ꯔꯗꯨ ꯊꯤꯔꯛꯀꯅꯤ꯫ ꯑꯗꯩꯗꯤ ꯁꯣꯝꯗꯅ ꯏꯕꯨꯡꯉꯣ ꯃꯆꯥꯅꯗꯤ ꯔꯥꯖꯦꯟꯒꯤ ꯃꯆꯥꯅꯨꯄꯤ ꯈꯥꯔꯧ ꯃꯥꯟꯕꯤ ꯍꯤꯡꯆꯥꯕꯤꯗꯨ ꯎꯕꯗ ꯂꯧꯔꯤ ꯊꯥꯡꯖꯧꯅ ꯀꯛꯀꯦ ꯍꯥꯏꯗꯣꯔꯤ꯫ ꯑꯗꯨꯗꯤ ꯀꯃꯥꯏꯅ ꯇꯧꯗꯣꯔꯤꯒꯦ ꯍꯥꯏꯖꯕꯅꯦ꯫ ꯆꯥꯛ ꯉꯟꯇꯥ ꯉꯟꯇꯥ ꯆꯥꯡꯉꯟ ꯊꯣꯡꯗꯨꯅ ꯆꯥꯊꯣꯛꯄꯤꯔꯒ ꯆꯩꯔꯥꯎ ꯀꯣꯔꯠꯇ ꯎꯀꯤꯜ ꯃꯌꯨꯝ ꯕꯤꯜꯗꯤꯡ ꯁꯥꯅꯕ ꯀꯦꯁ ꯀꯥꯒꯦ ꯍꯥꯏꯕꯤꯔꯤꯕ꯭ꯔꯥ ꯍꯥꯏꯖꯕꯅꯦ꯫" ꯁꯨꯔꯖꯃꯅꯤꯅ, "ꯑꯩꯗꯤ ꯀꯩꯗꯧꯕꯒꯤ ꯆꯥꯛ ꯊꯣꯡꯗꯣꯏꯕ? ꯍꯥ? ꯀꯩꯗꯧꯕꯩ ꯆꯥꯛ ꯊꯣꯡꯗꯣꯏꯅꯣ ꯋꯥꯅꯤ, ꯊꯣꯔꯥꯕꯤ ꯅꯪꯕꯣ?" ꯃꯣꯙꯣꯅ, "ꯏꯁꯦ, ꯊꯧꯗꯣꯛꯇꯨ ꯊꯣꯛꯂꯗꯤ ꯏꯟꯗꯣꯟꯕꯦꯝꯃ ꯍꯥꯏꯔ ꯂꯨꯍꯣꯡꯐꯝꯗꯨꯗ ꯑꯗꯨꯝ ꯈꯝꯅꯨꯡ ꯁꯋꯥ ꯇꯥꯟ ꯑꯃꯪꯒꯤ ꯌꯥꯏꯊꯣꯡ ꯀꯨꯝꯂꯣꯏꯗ꯭ꯔꯣ? ꯑꯗꯨ ꯑꯣꯏꯔꯕꯗꯤ ꯈꯨꯔꯥꯏ ꯏꯕꯨꯡꯉꯣꯅ ꯂꯨꯛꯇꯨ ꯍꯧꯕꯤꯗ꯭ꯔꯕꯗꯤ ꯁꯣꯔꯥꯠ ꯂꯣꯏꯗ꯭ꯔꯤꯉꯩꯗ ꯁꯥꯎꯂꯤꯟ ꯐꯤꯜꯝ ꯅꯝꯒꯦ ꯍꯥꯏꯕꯤꯔꯤꯕ꯭ꯔꯣ?" ꯁꯨꯔꯖꯃꯅꯤꯅ, "ꯍꯥꯏ, ꯅꯪ ꯌꯨꯝꯗ ꯍꯟꯇ ꯍꯜꯍꯧꯗꯅ ꯅꯨꯃꯤꯠꯇꯨꯗ ꯅꯈꯣꯡ ꯑꯅꯤꯗꯨ ꯊꯨꯗꯦꯛꯀꯗꯕꯅꯤꯍꯦ꯫ ꯃꯁꯤ, ꯃꯁꯤ꯫" ꯃꯁꯤ ꯍꯥꯏꯔꯒ ꯁꯨꯔꯖꯃꯅꯤꯅ ꯂꯥꯛꯇꯨꯅ ꯂꯪꯕꯗ ꯐꯣꯟꯗꯨ ꯀꯥꯏꯔꯦ꯫ ꯃꯣꯙꯣꯗꯤ ꯃꯥꯒꯤ ꯐꯣꯟꯒꯤ ꯃꯈꯣꯜꯗꯨ ꯇꯥꯕꯗ ꯀꯤꯕꯅ ꯂꯦꯞꯈꯠꯂꯒ ꯈꯥꯡꯉꯤ꯫ ꯁꯨꯔꯖꯃꯅꯤꯅ ꯁꯥꯎꯅ ꯆꯪꯉꯛꯂꯒ ꯃꯅꯤꯁꯅꯥꯗ ꯇꯥꯏꯅꯔꯔꯦ꯫ "ꯃꯣꯙꯨꯕꯨ ꯃꯤꯒꯤ ꯃꯌꯨꯝꯗ ꯊꯥꯔꯤꯕꯁꯤ ꯅꯪꯅꯔꯥ?" ꯃꯃꯥꯒꯤ ꯃꯅꯥꯛꯇ ꯂꯩꯔꯤꯕ ꯁꯨꯔꯖꯀꯥꯟꯇ ꯅꯣꯟꯊꯈꯤ꯫ ꯃꯣꯙꯨꯕꯨ ꯁꯅꯥꯇꯝꯐꯥꯒꯤ ꯃꯅꯥꯛꯇ ꯂꯩꯅꯕ ꯃꯥꯅ ꯇꯨꯃꯤꯟꯅ ꯊꯥꯕꯅꯤ꯫ ꯁꯪꯁꯥꯔꯗ ꯃꯣꯙꯨꯅ ꯈ꯭ꯋꯥꯏꯗꯒꯤ ꯅꯨꯡꯁꯤꯖꯕꯁꯤ ꯁꯨꯔꯖꯀꯥꯟꯇꯅꯤ꯫ ꯄꯤꯁꯛ ꯄꯤꯛꯂꯤꯉꯩꯗꯒꯤ ꯃꯥꯒꯤ ꯃꯇꯨꯡ ꯏꯟꯅꯗꯨꯅ ꯆꯥꯎꯖꯔꯛꯄ ꯃꯅꯥꯎꯅꯤ꯫ ꯃꯕꯨꯛ ꯐꯕ, ꯃꯤꯅꯨꯡꯁꯤ ꯆꯥꯎꯕ, ꯄꯨꯛꯆꯦꯜ ꯆꯦꯠꯄ ꯃꯅꯥꯎꯁꯤꯕꯨ ꯃꯣꯙꯨꯅ ꯌꯥꯝꯅ ꯅꯨꯡꯁꯤꯖꯕꯅꯤ꯫ ꯃꯅꯤꯁꯅꯥꯅ ꯇꯞꯅ ꯈꯨꯝꯃꯤ, "ꯑꯩꯗꯤ ꯊꯥꯗꯦꯅ꯫ ꯆꯨꯝꯅ ꯁꯨꯝ ꯅꯨꯄꯤ ꯃꯆꯥꯗꯨꯒꯤ ꯃꯇꯧꯗꯨꯗ ꯅꯨꯡꯉꯥꯏꯇꯗꯨꯅ ꯂꯩꯈꯤꯕ ꯅꯠꯇ꯭ꯔꯅꯦ? ꯈꯔ ꯂꯩꯔꯒ ꯃꯔꯥꯏ ꯂꯥꯛꯆꯅꯤ꯫" ꯁꯨꯔꯖꯃꯅꯤꯅ, "ꯃꯃꯥ, ꯅꯣꯏ ꯏꯃꯨꯡꯁꯤꯗ ꯂꯩꯔꯤꯕ ꯃꯤꯁꯤꯡꯁꯤ ꯃꯤꯒꯤꯗꯃꯛꯇ ꯍꯩꯄꯥ ꯌꯥꯝ ꯁꯥꯔꯤꯅꯦ꯫ ꯃꯁꯤꯗ ꯅꯆꯥꯁꯤꯡꯁꯤ ꯅꯪꯅ ꯊꯤꯡꯕ ꯉꯝꯗ꯭ꯔꯤꯕꯁꯤ ꯀꯔꯤꯒꯤꯅꯣ?" ꯃꯅꯤꯁꯅꯥꯅ, "ꯃꯣꯏꯕꯥ, ꯁꯥꯎꯈꯤꯅꯨ ꯉꯥꯏꯈꯣ꯫ ꯃꯣꯙꯨꯒꯤ ꯇꯧꯗꯕ ꯌꯥꯗꯕ ꯀꯔꯤ ꯂꯩꯔꯤꯕꯒꯦ?" ꯏꯆꯥꯗꯣ ꯑꯩꯈꯣꯏꯅ ꯍꯥꯏꯕꯗ ꯏꯟꯗꯨꯅ ꯂꯩꯔꯛꯂꯤꯕꯅꯤ꯫ ꯑꯗꯨꯗ ꯑꯩꯅ ꯃꯇꯝ ꯈꯔꯁꯨ ꯃꯥꯅ ꯑꯄꯥꯝꯕꯗꯣ ꯇꯧꯖꯁꯅꯨꯅ ꯈꯟꯕꯅꯤ꯫ ꯁꯥꯎꯕꯤꯅꯨ, ꯃꯣꯏ ꯕꯥꯅ ꯗꯔꯀꯥꯔ ꯂꯩꯔꯒ ꯑꯩ ꯀꯧꯖꯒꯦ꯫" ꯁꯨꯔꯖꯃꯅꯤꯅ, "ꯗꯔꯀꯥꯔꯒꯤ ꯅꯠꯇꯦꯅꯦ ꯃꯃꯥ, ꯌꯨꯝꯁꯤꯗ ꯃꯣꯏ ꯃꯁꯤꯡ ꯁꯨꯅ ꯂꯩꯇ꯭ꯔꯕꯗꯤ ꯏꯍꯥꯡ ꯍꯥꯡꯉꯤꯅꯦ ꯅꯪꯕꯣ꯫" ꯁꯨꯔꯖꯃꯅꯤ ꯊꯣꯛꯈ꯭ꯔꯦ꯫ ꯁꯨꯔꯖꯀꯥꯟꯇ ꯃꯃꯥꯗ ꯌꯦꯡꯂꯒ ꯅꯣꯛꯐꯦꯠ ꯇꯧꯖꯩ꯫ ꯁꯣꯝꯗ ꯁꯅꯥꯇꯝꯐꯥꯒꯤ ꯊꯃꯣꯏ ꯃꯩꯆꯥꯛꯇꯤ ꯃꯨꯠꯂꯨ ꯍꯥꯏꯕ ꯌꯥꯗ꯭ꯔꯦ꯫ ꯅꯤꯡꯉꯝꯗꯕ, ꯄꯦꯟꯗꯕ, ꯂꯥꯛꯆꯈꯤꯕ ꯃꯌꯥꯝꯅ ꯃꯁꯥꯗꯨꯁꯨ ꯂꯩꯐꯝ ꯈꯪꯂꯝꯗꯦ꯫ ꯃꯌꯥꯝꯗꯨꯅ ꯃꯥꯕꯨ ꯇꯠꯇꯅ ꯑꯣꯠꯂꯤ꯫ ꯃꯃꯥ ꯃꯄꯥ ꯑꯅꯤꯃꯛ ꯁꯛꯅ ꯃꯥꯕꯨ ꯌꯣꯛꯂꯛꯄ, ꯃꯥꯒꯤ ꯀꯀꯥꯒꯤ ꯃꯤꯅꯨꯡꯁꯤ, ꯆꯥꯟꯕꯤꯕ, ꯅꯨꯡꯁꯤꯕꯇꯅ ꯄꯨꯡꯊꯟ ꯊꯜꯂꯝꯕ ꯄꯟꯊꯧ ꯁꯪꯒꯥꯏ ꯑꯆꯧꯕꯗꯨ ꯃꯤ ꯀꯌꯥ ꯑꯃ ꯂꯩꯗꯨꯅꯁꯨ ꯃꯥꯒꯤ ꯃꯐꯝꯗꯗꯤ ꯄꯨꯡꯍꯥꯡ ꯍꯥꯡꯈ꯭ꯔꯦ꯫ ꯄꯣꯠ ꯑꯃ ꯎꯔꯨꯔꯦ, ꯃꯥꯒꯤ ꯀꯀꯥꯒꯤ ꯈꯨꯗꯝ ꯑꯣꯏꯔꯝꯃꯤ꯫ ꯋꯥ ꯑꯃ ꯇꯥꯟꯅꯔꯨꯔꯦ, ꯃꯥꯒꯤ ꯀꯀꯥꯒꯤ ꯑꯋꯥꯠꯄ ꯃꯌꯦꯛ ꯁꯦꯡꯂꯛꯏ꯫ ꯀꯔꯕꯥꯔꯒꯤ, ꯁꯉꯥꯏꯒꯤ, ꯏꯪꯈꯣꯜ ꯁꯝꯕꯜꯒꯤ, ꯂꯧꯁꯤꯡꯒꯤ ꯑꯐ ꯐꯠꯇ ꯄꯨꯝꯅꯃꯛ ꯃꯍꯥꯛꯀꯤ ꯀꯣꯛꯊꯛꯇ ꯇꯥꯔꯦ꯫ ꯃꯥꯒꯤ ꯀꯀꯥꯕꯨ ꯀꯅꯥꯅ ꯍꯥꯠꯄꯅꯣ ꯍꯥꯏꯕꯁꯤ ꯃꯥꯒꯤ ꯃꯀꯣꯛꯇ ꯑꯗꯨꯝ ꯂꯩꯔꯦ꯫ ꯅꯨꯃꯤꯗꯥꯡ ꯋꯥꯏꯔꯝꯒꯤ ꯃꯇꯝ ꯑꯣꯏꯁꯤꯜꯂꯛꯄꯗ ꯁꯟꯙ꯭ꯌꯥꯒꯤ ꯌꯨꯝꯕꯨ ꯀꯣꯟꯕꯤꯔꯤꯕ ꯂꯥꯏꯅꯤꯡꯊꯧꯒꯤ ꯄꯨꯖꯥ ꯂꯣꯏꯔꯕꯗ ꯃꯥꯒꯤ ꯀꯀꯥꯒꯤ ꯊꯦꯠꯂꯤꯕ ꯐꯣꯇꯣ ꯑꯗꯨꯗ ꯙꯨꯞ ꯊꯥꯎꯃꯩ ꯄꯨꯗꯨꯅ ꯃꯤꯠꯀꯤ ꯄꯤꯒ ꯂꯣꯏꯅꯅ ꯁꯅꯥꯇꯝꯐꯥ ꯂꯥꯛꯏ꯫ ꯁꯅꯥꯅ, "ꯏꯄꯥ ꯏꯕꯨꯡꯉꯣ, ꯅꯪꯒ ꯈꯪꯍꯧꯗꯅ ꯀꯥꯏꯅꯈꯤꯕ ꯑꯁꯤ ꯑꯇꯤꯌꯥ ꯄꯨꯝꯕ ꯀꯤꯟꯊꯔꯛꯇꯨꯅ ꯄꯥꯡꯒꯜ ꯁꯣꯟꯕꯤ ꯅꯆꯥꯒꯤ ꯀꯣꯛꯊꯛꯇ ꯍꯩꯊꯔꯛꯄꯒ ꯆꯞ ꯃꯥꯟꯅꯔꯦ꯫ ꯑꯁꯣꯟꯕꯤ ꯅꯆꯥꯕꯨ ꯇꯠꯇꯅ ꯈꯨꯖꯤꯡ ꯄꯥꯏꯗꯨꯅ ꯆꯤꯡꯈꯠꯄꯤꯔꯝꯕ, ꯆꯥꯟꯕꯤꯕ, ꯅꯨꯡꯁꯤꯕꯅ ꯊꯜꯂꯝꯕ ꯏꯃꯨꯡꯁꯦ ꯉꯁꯤꯗꯤ ꯄꯨꯡꯍꯥꯡ ꯍꯥꯡꯍꯧꯔꯦ꯫ ꯀꯀꯥꯅ ꯆꯠꯈꯤꯕ ꯃꯤꯀꯨꯞꯇꯒꯤ ꯅꯆꯥ ꯁꯅꯥꯇꯝꯐꯥ ꯑꯩꯒꯤ ꯊꯃꯣꯏꯁꯦ ꯎꯠ ꯑꯣꯜꯂꯦ꯫ ꯊꯥꯖꯗꯕ ꯃꯤꯀꯨꯞ ꯑꯃꯗ ꯄꯨꯝꯅꯃꯛ ꯃꯥꯡ ꯊꯥꯛꯈ꯭ꯔꯦ ꯀꯀꯥ꯫ ꯉꯁꯤ ꯃꯥꯡꯈ꯭ꯔꯤꯕ ꯑꯁꯤ ꯅꯆꯥꯒꯤ ꯄꯨꯟꯁꯤꯗ ꯑꯃꯨꯛ ꯍꯟꯅ ꯀꯧꯈꯠꯄ ꯉꯝꯂꯔꯣꯏ ꯍꯥꯏꯕꯁꯤ ꯇꯁꯦꯡ ꯇꯁꯦꯡꯂꯦ꯫ ꯃꯩꯆꯥꯛꯁꯦ ꯀꯔꯝꯅ ꯈꯥꯡꯒꯅꯤ ꯍꯥꯏꯕ ꯑꯄꯪꯕꯤ ꯅꯆꯥꯅ ꯈꯟꯕ ꯊꯣꯛꯇ꯭ꯔꯦ꯫ ꯑꯗꯨꯕꯨ ꯑꯁꯨꯛ ꯌꯥꯝꯅ ꯋꯥꯗꯨꯅꯁꯨ ꯆꯝꯂꯕꯤ ꯅꯆꯥꯅ ꯏꯁꯣꯔꯒꯤ ꯃꯐꯝꯗ ꯊꯃꯣꯏ ꯁꯦꯡꯅ ꯅꯤꯖꯔꯤ, ꯃꯗꯨꯗꯤ ꯀꯀꯥꯒꯤ ꯊꯋꯥꯏꯅ ꯑꯄꯟꯕ ꯑꯃꯠꯇ ꯌꯥꯎꯗꯅ ꯃꯄꯨ ꯃꯥꯒꯤ ꯈꯨꯌꯥ ꯊꯝꯕꯥꯜꯕꯨ ꯐꯪꯕ ꯉꯝꯕ ꯑꯣꯏꯖꯁꯅꯨ꯫ ꯑꯗꯨꯒ ꯀꯥꯏꯅꯕꯒꯤ ꯃꯤꯀꯨꯞꯁꯤꯗ ꯀꯀꯥꯒꯤ ꯊꯋꯥꯏꯕꯨ ꯁꯥꯈꯤ ꯊꯝꯗꯨꯅ ꯅꯆꯥꯅ ꯋꯥꯁꯛꯂꯤ, ꯃꯗꯨꯗꯤ ꯁꯅꯥꯇꯝꯐꯥꯅ ꯍꯤꯡꯂꯤꯉꯩ ꯃꯇꯝꯗ ꯀꯔꯤꯒꯨꯝꯕ ꯑꯩꯒꯤ ꯀꯀꯥꯕꯨ ꯃꯥꯡꯍꯟꯈꯤꯕ ꯃꯤꯁꯛ ꯑꯗꯨ ꯈꯪꯂꯛꯂꯕꯗꯤ, ꯃꯄꯥ ꯃꯥꯡꯍꯟꯈꯤꯕ ꯑꯃꯒꯤ ꯃꯐꯝꯗ ꯃꯆꯥ ꯑꯣꯏꯕ ꯑꯃꯅ ꯄꯥꯡꯊꯣꯛꯐꯝ ꯊꯣꯛꯄ ꯊꯧꯗꯥꯡꯗꯨ ꯆꯞ ꯆꯥꯅ ꯎꯐꯨꯜ ꯃꯔꯤꯛ ꯑꯃꯗ ꯇꯥꯗꯅ ꯄꯥꯡꯊꯣꯛꯀꯅꯤ꯫ ꯅꯆꯥꯕꯨ ꯑꯥꯁꯤꯔꯕꯥꯗ ꯄꯤꯕꯤꯔꯝꯃꯨ꯫ ꯀꯨꯏꯅ ꯀꯞꯂꯨꯔꯕ ꯃꯇꯨꯡ ꯁꯅꯥꯇꯝꯐꯥꯅ ꯑꯃꯨꯛ ꯈꯜꯂꯛꯏ, "ꯑꯩ ꯉꯁꯤꯗꯒꯤ ꯀꯞꯄꯔꯣꯏ꯫ ꯇꯠꯇꯅ ꯄꯤꯔꯥꯡ ꯁꯤꯟꯊꯗꯨꯅ ꯀꯀꯥꯒꯤ ꯊꯋꯥꯏꯕꯨ ꯁꯥꯟꯇꯤ ꯐꯪꯗꯅꯕ ꯊꯕꯛ ꯑꯩ ꯑꯃꯨꯛ ꯍꯟꯅ ꯇꯧꯔꯔꯣꯏ꯫ ꯑꯩꯒꯤ ꯄꯤꯁꯦ ꯇꯩꯊꯣꯛꯂꯒꯦ꯫" ꯑꯁꯨꯝꯅ ꯃꯍꯥꯛ ꯃꯐꯝ ꯑꯗꯨꯗꯒꯤ ꯊꯣꯛꯂꯛꯂꯦ꯫ ꯆꯨꯝꯗ꯭ꯔꯤꯡ ꯃꯣꯗꯨꯒꯤ ꯃꯅꯥꯛ ꯇꯝꯅ ꯂꯥꯛꯂꯦ꯫ ꯃꯣꯗꯨꯁꯤ ꯊꯣꯏꯕꯅ ꯂꯩꯈꯤꯗ꯭ꯔꯕ ꯃꯇꯨꯡ ꯁꯅꯥꯇꯝꯐꯥꯒꯤ ꯄꯣꯊꯥꯐꯝ ꯑꯣꯏꯔꯛꯂꯕꯅꯤ꯫ ꯁꯅꯥꯇꯝꯐꯥ ꯂꯥꯛꯄ ꯎꯕꯗ ꯃꯣꯗꯨꯅ ꯃꯨꯟꯅ ꯌꯦꯡꯂꯒ ꯅꯣꯛꯂꯛꯏ꯫ ꯃꯣꯗꯨꯅ, "ꯍꯩꯁ, ꯑꯩꯒꯤ ꯏꯆꯜ ꯊꯣꯏꯕꯤꯁꯤ ꯑꯃꯨꯛ ꯀꯞꯂꯨꯔ ꯃꯥꯜꯂꯦꯗꯣ꯫" ꯁꯅꯥꯇꯝꯐꯥ ꯅꯣꯛꯃꯤ ꯅꯣꯛꯃꯤ ꯇꯧꯔꯛꯏ꯫ ꯑꯗꯨꯕꯨ ꯃꯃꯤꯠꯇꯨ ꯑꯃꯨꯛ ꯏꯔꯥ ꯆꯦꯟꯒꯦ ꯇꯧꯔꯛꯏ꯫ ꯃꯣꯗꯨꯅ, "ꯏꯆꯟ ꯊꯣꯏꯕꯤ, ꯇꯥꯏꯕꯪꯄꯥꯟꯗ ꯄꯣꯛꯂꯤꯕ ꯖꯤꯕ ꯄꯨꯝꯅꯃꯛ, ꯃꯤ, ꯍꯪꯉꯣꯏ, ꯉꯥꯃꯨ, ꯉꯀ꯭ꯔꯥ, ꯅꯥꯎꯁꯦꯛ, ꯊꯔꯥꯏ ꯀꯣꯛꯄꯤꯅꯆꯤꯡꯕꯁꯤ ꯅꯣꯡꯃꯗꯤ ꯁꯣꯏꯗꯅ ꯁꯤꯒꯗꯧꯔꯤꯕꯅꯤ꯫ ꯄꯣꯛꯄꯒ ꯁꯤꯕꯒ ꯁꯨꯡꯊꯥ ꯊꯥꯅꯕ ꯌꯥꯗ꯭ꯔꯕ ꯆꯥꯟꯅꯕ ꯃꯔꯨꯞꯅꯤ꯫ ꯐꯔꯦ, ꯁꯤ ꯋꯥꯐꯝꯁꯦ ꯇꯣꯛꯁꯤ꯫ ꯑꯗꯣ ꯅꯪ ꯆꯥꯛ ꯃꯄꯨꯡ ꯐꯥꯅ ꯆꯥꯔꯛꯇꯕ ꯀꯨꯏꯔꯦ꯫ ꯀꯔꯤ ꯆꯥꯁꯤꯒꯦ? ꯀꯔꯤ ꯂꯩꯔꯨꯁꯤꯒꯦ?" ꯁꯅꯥꯅ, "ꯌꯥꯅꯤꯗ ꯇꯥꯆꯧ, ꯂꯩꯔꯨꯅꯨ꯫" ꯃꯣꯗꯨꯅ, "ꯑꯩ ꯏꯊꯟꯇ ꯆꯠꯀꯗꯕ ꯅꯠꯇꯦ, ꯏꯕꯥꯅꯤ ꯄꯨꯟꯅ ꯂꯩꯔꯨꯒꯗꯣꯔꯤꯅꯤ꯫ ꯀꯌꯥꯗꯤ ꯀꯨꯏꯔꯦ ꯏꯆꯜ ꯊꯣꯏꯕꯤꯅ ꯃꯄꯥꯟ ꯏꯄꯥꯟ ꯊꯣꯛꯂꯛꯇ꯭ꯔꯤꯕꯁꯦ꯫ ꯆꯠꯂꯨ, ꯅꯨꯄꯤ ꯍꯣꯡꯂꯨꯆꯣ꯫ ꯃꯝꯂꯤ ꯃꯝꯂꯤꯕꯁꯤꯗ ꯀꯩꯊꯦꯜ ꯐꯥꯎꯗꯪ ꯍꯥꯏꯗꯣꯛꯂꯒ ꯃꯁꯛ ꯐꯖꯕ ꯄꯥꯈꯪꯅ ꯐꯝꯕ ꯉꯥ ꯀꯛꯐꯝ ꯑꯃꯗꯒꯤ ꯆꯥꯕ ꯆꯥꯗꯕ, ꯉꯝꯕ ꯉꯝꯗꯕ ꯉꯥꯗꯨ ꯀꯦꯖꯤ 5 ꯈꯛꯇ ꯒꯞ ꯇꯣꯛꯊꯔꯨꯁꯤ꯫" ꯁꯅꯥ ꯅꯣꯛꯊꯣꯔꯛꯏ, ꯑꯗꯨꯒ ꯍꯥꯏꯔꯛꯏ, "ꯑꯃꯝꯕꯁꯤꯗꯕꯨ ꯆꯠꯄ ꯌꯥꯒꯗ꯭ꯔꯅꯦ ꯇꯥꯆꯧ?" ꯃꯣꯗꯨꯅ, "ꯑꯩ ꯌꯥꯎꯔꯤꯁꯤꯗꯤ꯫ ꯑꯩꯅ ꯁꯤꯗ ꯂꯩꯔꯤꯁꯤ ꯂꯦꯝꯅ ꯂꯩꯕ ꯅꯠꯇꯦ ꯁꯅꯥ꯫ ꯏꯆꯜꯗ ꯁꯣꯛꯂꯛꯄꯁꯤꯡꯗꯨ ꯃꯣꯗꯨ ꯑꯩꯒꯤ ꯑꯉꯥꯎꯕ ꯃꯤꯍꯨꯜꯁꯤꯅ ꯊꯦꯡꯒꯥꯏꯅꯒꯦꯅ ꯁꯪꯂꯤꯕꯅꯤ꯫ ꯅꯣꯏ ꯁꯥꯃꯨ ꯉꯧꯕ ꯍꯥꯏꯕꯗꯨ ꯅꯍꯥꯟ ꯃꯕꯨꯛꯇꯨ ꯉꯧꯔꯣꯛ ꯉꯧꯅ ꯇꯛꯊꯠꯀꯦꯅ ꯇꯧꯕꯅꯤ꯫ ꯏꯆꯜ ꯌꯥꯎꯔꯝꯕꯒꯤ ꯃꯥ ꯍꯤꯡꯕꯅꯤ꯫ ꯅꯠꯇ꯭ꯔꯕꯗꯤ ꯃꯥ ꯃꯣꯗꯨꯅ ꯊꯥ ꯄꯥꯡꯈꯠꯂꯛꯄ ꯁꯤꯊꯔꯛꯄꯁꯤ ꯀꯌꯥꯝ ꯁꯥꯊꯤꯒꯦꯗꯨ ꯈꯪꯖꯔꯝꯒꯗꯕꯅꯤ꯫" ꯃꯌꯥ ꯏꯍꯤ-ꯍꯤꯒꯠꯂꯒ ꯍꯥꯏꯔꯛꯏ꯫ ꯁꯅꯥ ꯍꯧꯒꯠꯂꯒ ꯍꯥꯏꯔꯛꯏ, "ꯑꯗꯨꯗꯤ ꯆꯠꯁꯤ ꯇꯥꯆꯧ꯫" ꯃꯣꯗꯨꯅ, "ꯅꯐꯤꯗꯣ ꯍꯣꯡꯂꯔꯣꯏꯗ꯭ꯔꯣ?" ꯁꯅꯥꯅ, "ꯌꯥꯔꯅꯤ, ꯑꯗꯨꯝ ꯆꯠꯂꯁꯤ꯫" ꯃꯣꯗꯨꯅ ꯁꯅꯥꯕꯨ ꯅꯝꯗꯨꯅ ꯀꯩꯊꯦꯜꯗ ꯄꯨꯈ꯭ꯔꯦ꯫ ꯑꯁꯨꯝꯅ ꯃꯣꯗꯨꯅ ꯁꯅꯥꯕꯨ ꯀꯣꯏꯁꯦꯟ ꯁꯦꯟꯅꯗꯨꯅ ꯁꯨꯔꯖꯀꯥꯟꯇꯅ ꯍꯥꯏꯕꯒꯤ ꯃꯇꯨꯡ ꯏꯟꯅ ꯂꯩꯔꯛꯂꯦ꯫ ꯔꯣꯕꯔꯠ ꯍꯣꯏ ꯀꯥꯡꯕꯨꯗꯨꯁꯨ ꯁꯅꯥꯅ ꯑꯌꯥꯝꯕ ꯃꯇꯝꯗ ꯁꯉꯥꯏꯗ ꯑꯣꯏꯅ ꯊꯝꯂꯦ꯫